7 ꯂꯥꯎ, 7 ꯂꯥꯎ, 7꯫ ꯑꯝꯇꯪ ꯇꯧꯔꯁꯨ ꯌꯥꯔꯦ꯫ ꯁꯤ ꯁꯦꯝꯕꯒ ꯁꯨꯝ ꯅꯨꯡꯉꯥꯏ ꯈꯪꯍꯟꯕꯩ ꯋꯥꯅꯤꯗ ꯄꯣꯠꯁꯦ꯫ ꯗ ꯅꯪ ꯀꯣꯛꯁꯦ ꯁꯤꯖꯤꯟꯅꯒꯗꯕꯅꯤ꯫ ꯍꯤꯟꯗꯤꯗ दिमाग का काम है, ꯏꯪꯂꯤꯁꯇ use the brain ꯀ ꯍꯥꯏꯗꯣ꯫ ꯑꯩꯅ ꯍꯥꯏꯅꯤ ꯍꯥꯏꯕꯗꯨ ꯍꯥꯏꯗꯣ꯫ ꯅꯝꯃꯤꯕ ꯃꯥꯅꯤ꯫ ꯅꯝꯒꯅꯨꯍꯦ, ꯚꯥꯏꯔꯦꯜ ꯆꯠꯈ꯭ꯔꯗꯤ꯫ ꯑꯦꯕ꯭ꯌꯨꯁ ꯇꯧꯔꯦ ꯗꯥ ꯅꯪꯅ꯫ बोलो, मेरे बीवी को भेजो, बोलो। मेरे बीवी को बोल रहा है। ꯅꯣꯛꯀꯅꯨ ꯇꯧꯕ꯭ꯔꯕ? ꯅꯣꯛꯏꯀꯣ? ꯃꯌꯥꯝ ꯅꯣꯛꯏꯀꯣ? ꯑꯗꯨꯅꯤꯗ꯫ ꯍꯥꯏꯗꯤ ꯐꯣꯀꯁꯁꯦ ꯅꯨꯄꯤ ꯇꯤꯝꯗ ꯐꯥꯒꯤ ꯑꯣꯏꯅ ꯍꯥꯏꯖꯒꯁꯦ, ꯅꯨꯄꯥꯒꯤ ꯃꯦꯛꯁꯤꯃꯝ ꯀꯩꯅꯣꯗ ꯂꯩꯈ꯭ꯔꯕꯅꯤꯅ ꯇꯧꯗꯦꯕ꯫ ꯅꯣꯏ ꯈꯔ ꯆꯪꯉꯦ, ꯅꯣꯏ 10ꯃꯨꯛ ꯇꯥꯛ ꯆꯪꯉꯦꯅ꯫ ꯅꯣꯏꯅ ꯅꯪ ꯑꯣꯖꯥꯗ ꯀꯧꯅ, "ꯑꯦ, ꯕꯂꯥ, ꯑꯗꯨ ꯄꯥꯟꯊꯣꯛꯑꯦ, ꯑꯗꯨ ꯑꯗꯨ ꯇꯧꯅ, ꯍꯥ, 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 ꯆꯥ ꯊꯛꯁꯤꯔꯛꯑꯣ", ꯅꯣꯏ ꯍꯣꯇꯦꯜꯗꯣ ꯀꯥꯏꯔꯒ ꯅꯣꯛꯀꯅꯤ꯫ ꯑꯩꯅ ꯀꯩꯅꯣꯝꯇ ꯏꯃꯥꯟꯅꯕ ꯑꯃ ꯑꯣꯏꯕꯒꯤ ꯑꯩꯅ ꯁꯖꯦꯁꯟ ꯑꯝꯇꯪ ꯄꯤꯖꯒꯦ, ꯑꯐꯕꯗ꯫ ꯍꯥꯏꯕꯗꯤ ꯋꯥ ꯂꯥꯟꯅ ꯈꯟꯒꯅꯣꯕꯀꯣ꯫ ꯁꯨꯝ ꯐꯍꯟꯅꯤꯡꯗꯧꯕ꯫ ꯀꯣꯏꯊꯣꯛꯑꯦ ꯀꯩꯅꯣ? ꯅꯪꯒꯤꯗꯤ ꯀꯣꯏꯊꯣꯛꯑꯦ, ꯅꯪꯗꯤ ꯑꯩꯁꯦ ꯅꯪ ꯅꯃꯥꯟꯅꯕꯅ ꯍꯥꯏꯗꯣ ꯃꯥꯟꯅꯗ꯭ꯔꯦꯕ꯫ ꯅꯪ ꯃꯈꯥ ꯊꯥ ꯃꯥꯟꯖꯜꯂꯛꯑꯦꯕ꯫ ꯁꯨꯝ ꯍꯥꯏꯕꯗꯤ, ꯍꯣꯏ, ꯑꯩꯈꯣꯏ ꯃꯁꯦꯟꯗꯕꯨꯗꯤ, ꯇꯣꯛ ꯇꯣꯛꯑꯕ꯫ ꯑꯩꯈꯣꯏ ꯃꯁꯦꯟꯗꯕꯨꯗꯤ ꯀꯩꯁꯨ ꯅꯠꯇꯕ꯫ ꯑꯗꯨꯗ ꯑꯗꯔꯋꯥꯏꯁ ꯑꯇꯣꯞꯄ ꯀꯩꯅꯣ ꯀꯥꯟꯗꯗꯤ ꯋꯥ ꯌꯥꯝ ꯉꯥꯡꯉꯦ꯫ ꯀꯩꯅꯣ ꯍꯥꯏꯕ, ꯁꯤ ꯍꯥꯏꯁꯦ ꯋꯥ ꯌꯥꯝ ꯉꯥꯡꯒꯗꯕꯅꯤꯅꯦ꯫ ꯁꯤ ꯄꯥꯏꯕꯁꯦ, ꯁꯤ ꯀꯣꯔꯁ ꯊꯥꯒꯦ ꯍꯥꯏꯁꯦ ꯋꯥ ꯌꯥꯝ ꯉꯥꯡꯒꯗꯕ꯫ ꯇꯧꯗ꯭ꯔꯁꯨ ꯅꯦꯒꯦꯇꯤꯞꯇ ꯅꯠꯇꯕ, ꯄꯣꯖꯤꯇꯤꯞꯇ꯫ ꯋꯥ ꯌꯥꯝ ꯉꯥꯡꯒꯗꯕ꯫ ꯁꯤ ꯍꯦꯛ ꯀꯣꯔꯁ ꯄꯥꯏꯕꯁꯦ ꯋꯥ ꯌꯥꯝ ꯉꯥꯡꯒꯗꯕ꯫ ꯍꯦꯛ ꯁꯤ ꯂꯥꯛꯑꯕ, ꯑꯩ ꯅꯪ ꯉꯁꯤꯃꯛ ꯔꯤꯖꯥꯏꯟ ꯇꯧꯔ ꯆꯠꯈꯤ꯫ ꯋꯥ ꯉꯥꯡꯕꯗ ꯃꯥꯔꯛ ꯀꯛꯀꯅꯤ ꯍꯥꯏ꯫ ꯑꯗꯨꯒꯤꯅꯤ ꯑꯩꯁꯦ ꯑꯅꯟ ꯈꯤꯇꯪ ꯑꯈꯪꯕꯗꯣ ꯉꯥꯡꯉꯨ, ꯉꯥꯡꯉꯨ, ꯉꯥꯡꯉꯨꯅ ꯑꯅꯟ, ꯑꯅꯟ ꯀꯧꯏꯗꯣ ꯑꯩ ꯁꯨꯡꯉꯥꯡ ꯉꯥꯡꯗꯕꯗꯣ꯫ ꯋꯥ ꯉꯥꯡꯒꯗꯕꯅꯦ꯫ ꯁꯤꯕ ꯌꯧꯔꯗꯤ ꯋꯥ ꯉꯥꯡꯒꯗꯕꯅꯤ꯫ ꯍꯥꯏꯐꯦꯠ ꯑꯁꯤ ꯌꯦꯡꯉꯨꯁꯤꯅ꯫ ꯁꯤ ꯉꯥꯡꯒꯗꯕꯅꯤ꯫ ꯑꯩꯗꯤ ꯑꯗꯨꯃꯥꯏꯅ ꯌꯦꯡꯉꯤ꯫ ꯀꯤꯄꯔꯒ ꯐꯥꯕꯒꯤ ꯑꯗꯨꯃꯥꯏꯅ ꯋꯥꯛ ꯑꯥꯎꯠ ꯇꯧꯕ ꯔꯨꯝꯗꯀꯣ꯫ ꯑꯩꯗꯤ ꯐꯨꯠꯕꯣꯜ ꯃꯥꯟꯗꯦ꯫ ꯀꯔꯤ ꯋꯥꯔꯤꯅꯣ? ꯃꯅꯤꯡꯗ ꯑꯣꯖꯥ ꯂꯩꯌꯦ꯫ ꯔꯤꯜꯁ ꯌꯥꯝ ꯇꯧꯕꯅꯤꯀꯣ꯫ ꯍꯥꯏꯔꯣ꯫ ꯄꯥꯛ ꯊꯥꯔꯛꯀꯗꯣꯏꯅꯦ꯫ ꯂꯥꯏꯔꯤꯛꯇꯣ ꯇꯝꯃꯝꯃꯗꯤ, ꯆꯞ ꯃꯥꯟꯅ ꯆꯠꯂꯝꯃꯗꯤ ꯑꯩꯈꯣꯏ ꯉꯁꯤ ꯁꯤꯐꯥꯎ ꯌꯧꯖꯔꯛꯏꯁꯦ ꯌꯧ ꯐꯪꯒꯗ꯭ꯔꯣ? ꯑꯁ, ꯀꯗꯥꯏꯅꯣ, ꯑꯗꯨ ꯕꯤꯖꯦꯟ ꯁꯤꯡ ꯍꯣꯏ ꯑꯦꯒ꯭ꯔꯤ ꯊꯕꯛ ꯐꯪꯉꯤꯗꯨꯅꯤ꯫ ꯁꯥꯏꯟꯁꯇ ꯑꯗꯨꯝ ꯕꯣꯜ ꯁꯥꯟꯅꯕꯩ꯫ ꯑꯗꯨꯅ ꯑꯩꯈꯣꯏꯅ ꯑꯉꯥꯡ ꯀꯦꯔꯤꯌꯔ ꯁꯦꯝꯕ ꯃꯇꯝꯗ ꯁ꯭ꯀꯨꯜ ꯌꯥꯎꯕ, ꯁ꯭ꯄꯣꯔꯠꯁ ꯌꯥꯎꯕ, ꯑꯗꯩ ꯐꯖ ꯐꯕ ꯁꯨꯝ ꯊꯤꯔꯒ ꯁꯨꯝꯕꯁꯤꯗ ꯏꯟꯁꯤꯟꯈꯤꯗꯕ ꯃꯊꯧ ꯇꯥꯔꯦ ꯍꯥꯏꯕ꯫ ꯃꯣꯏꯁꯦ ꯋꯥꯍꯜꯂꯨ ꯍꯥꯏꯌꯦ ꯀꯣ, ꯃꯣꯏ ꯄ꯭ꯔꯦꯁꯔ ꯄꯤꯌꯨ ꯍꯥꯏꯕ꯫ ꯍꯥꯏꯗꯤ ꯁꯥꯟꯅꯕꯁꯨ ꯏꯗꯨꯀꯦꯁꯟꯁꯨ ꯄꯨꯟꯁꯤꯜꯂꯒ꯫ ꯑꯗꯨꯅ ꯑꯩꯈꯣꯏꯁꯨ ꯍꯧꯖꯤꯛꯁꯨ ꯑꯣꯖꯥ ꯕꯂꯥ ꯁ꯭ꯀꯨꯂꯤꯡ ꯑꯗꯒꯤ ꯁ꯭ꯀꯨꯜ ꯈꯔ ꯐꯕ ꯐꯕꯁꯦ ꯁꯤꯗ ꯏꯆꯥ ꯏꯁꯨꯁꯦ ꯄꯩꯁꯥ ꯇꯤꯡꯉꯁꯨ ꯊꯝꯈꯤꯕ꯫ ꯏꯖꯨꯀꯦꯁꯟ ꯍꯥꯏꯁꯦ ꯂꯥꯏꯔꯤꯛ ꯇꯝꯕꯁꯦ ꯁꯤ ꯈꯛꯇꯪ ꯑꯩꯈꯣꯏ ꯐ꯭ꯔꯤ ꯑꯣꯏꯕ, ꯑꯩꯈꯣꯏ ꯁꯦꯟ ꯇꯥꯟꯕ ꯂꯣꯏꯔꯦ꯫ ꯑꯉꯥꯡ ꯁꯦꯝꯒꯦ꯫ ꯂꯥꯏꯔꯤꯛ ꯇꯝꯕ ꯈꯛꯇꯪ ꯏꯖꯨꯀꯦꯁꯟ ꯑꯣꯏꯔꯝꯗꯦ꯫ ꯀꯩꯅ? ꯁꯥꯟꯅ ꯈꯣꯠꯅꯕꯁꯦ ꯏꯖꯨꯀꯦꯁꯟ ꯃꯈꯜ ꯑꯃꯅꯤ꯫ ꯑꯗꯨꯅ ꯑꯃꯨꯛ ꯁ꯭ꯀꯨꯜ ꯀꯩꯀꯩ ꯌꯥꯎꯔꯤꯗꯤ, ꯃꯤ ꯉꯁꯥꯏ ꯌꯥꯎꯔꯤꯗꯨꯅꯦ, ꯃꯤ ꯁꯤꯁꯨ ꯃꯍꯩꯅꯤ ꯀꯩꯅꯣ꯫ ꯏꯖꯨꯀꯦꯁꯟ ꯍꯥꯏꯁꯤ ꯀꯩꯅꯣ? ꯃꯍꯩ ꯇꯝꯕ ꯑꯗꯣ ꯑꯣꯖꯥ ꯔꯕꯤꯁꯦ ꯑꯩꯈꯣꯏꯅ ꯁ꯭ꯋꯥꯏ ꯊꯥꯗ꯭ꯔꯤꯁꯦ ꯀꯩꯅꯣ ꯍꯥꯏ ꯀꯥꯟꯗ ꯄꯣꯠ ꯑꯅꯤꯃꯛ ꯌꯥꯎꯕ ꯍꯥꯏꯇꯥꯔꯦ꯫ ꯄꯣꯠꯇꯣ꯫ ꯑꯗꯣ ꯄꯣꯠꯇꯣ ꯌꯥꯎꯕꯒꯤ ꯇꯧꯔꯤꯅꯦꯕ꯫ ꯑꯗꯨꯅ ꯈꯔ ꯑꯩꯈꯣꯏ ꯀꯣꯛꯅ ꯊꯦꯡꯖꯤꯜꯂꯤꯁꯦ, ꯕ꯭ꯔꯦꯟ ꯂꯧꯅꯕꯅꯦ꯫ ꯑꯗꯣ ꯁꯤꯗꯩꯗ ꯑꯩꯈꯣꯏ ꯑꯁꯨꯛ ꯋꯥꯅ ꯁ꯭ꯄꯣꯔꯠꯁꯇ ꯍꯣꯠꯅꯖꯩꯕ, ꯄꯨꯟꯁꯤ ꯆꯨꯞꯄ ꯍꯤꯡꯉꯤꯈꯩ ꯁ꯭ꯄꯣꯔꯠꯁꯇ ꯑꯗꯨꯝ ꯀꯠꯊꯣꯛ ꯂꯩꯕ ꯑꯩꯈꯣꯏ ꯐꯦꯟꯒ ꯑꯣꯏꯍꯜꯂꯛ ꯇꯥꯔꯗꯤ ꯃꯅꯤꯄꯨꯔ ꯁ꯭ꯄꯣꯔꯠ ꯃꯨꯠꯊꯔꯁꯦ ꯍꯥꯏꯕ ꯅꯠꯇ꯭ꯔꯣ? ꯁꯤꯗꯤ ꯑꯩꯈꯣꯏ ꯐꯥꯏꯅꯦꯜ ꯇꯧꯒꯗꯣꯏ ꯏꯟꯇꯔꯚ꯭ꯌꯨꯗ ꯄꯤꯔꯛꯇꯣꯏꯁꯦ꯫ ꯄ꯭ꯔꯦꯁ ꯀꯧꯁꯦ꯫ ꯄ꯭ꯔꯦꯁ ꯀꯧꯁꯦ꯫ ꯔꯤꯖꯜ ꯑꯥꯎꯠ ꯅꯠꯇꯦ, ꯊꯋꯥꯏ ꯌꯥꯎꯈ꯭ꯔꯕ ꯑꯩꯈꯣꯏꯐꯥꯎꯗ ꯁ꯭ꯄꯣꯔꯠꯁꯇꯒꯤ ꯄꯥꯁ ꯇꯧꯔꯛꯇ ꯇꯥꯔꯗꯤ ꯑꯩꯈꯣꯏ ꯀꯃꯥꯏꯅ ꯁ꯭ꯄꯣꯔꯠ ꯃꯅꯨꯡ ꯆꯪꯗꯣꯏꯕ? ꯏꯀꯥꯏꯗꯅ ꯑꯩꯈꯣꯏ ꯆꯪꯉꯛꯑꯔꯣꯏ ꯑꯝꯄꯥꯗ꯫ ꯑꯗꯩ ꯔꯤꯖꯜ ꯑꯥꯎꯠ ꯁꯤ ꯐꯦꯜ ꯑꯣꯏꯔꯒꯗꯤ ꯑꯩꯈꯣꯏ ꯀꯃꯥꯏꯅ ꯆꯪꯗꯣꯏꯕ? ꯑꯩ ꯍꯥꯏꯁꯦ ꯑꯝ ꯇꯥꯕꯤꯌꯣ꯫ ꯔꯤꯖꯜ ꯑꯥꯎꯠꯇꯣ ꯀꯩꯒꯨꯝꯕ ꯐꯠꯇ ꯅꯨꯡꯗ ꯌꯥꯎꯔꯛꯑꯗꯤ ꯇꯣꯝ ꯇꯤꯚꯤ ꯀꯧꯔ ꯂꯣꯏꯔꯦ꯫ ꯐꯠꯇꯕꯗꯨ ꯁꯣꯝ ꯄꯟꯕ ꯌꯥꯗꯦ꯫ ꯔꯤꯖꯜ ꯑꯁꯦ ꯒꯨꯗ ꯑꯣꯏꯕꯤꯔꯣ ꯁꯤꯅꯤ ꯑꯩꯈꯣꯏ ꯍꯥꯏꯗꯣꯏꯁꯦ꯫ ꯅꯦꯒꯦꯇꯤꯚ ꯅꯠꯇꯕ꯫ ꯌꯥꯔꯣꯏꯕ ꯅꯠꯇ꯭ꯔꯗꯤ꯫ ꯅꯠꯇ꯭ꯔꯗꯤ ꯁ꯭ꯄꯣꯔꯠꯁ ꯑꯩꯈꯣꯏ ꯑꯝꯐꯥꯗ ꯀꯃꯥꯏꯅ ꯆꯪꯗꯣꯏꯅꯣ? ꯑꯁꯨꯛ ꯆꯥꯎꯔꯒꯕꯨ꯫ ꯍꯜꯂꯣ꯫ ꯉꯁꯥꯏꯗꯩ ꯂꯤꯔꯛꯏ ꯃꯌꯥꯝꯁꯦ꯫ ꯄꯤꯔꯛꯑꯕ ꯄꯩꯁꯥ? ꯇꯧꯍꯜꯂꯣ ꯄꯥꯁ꯫ ꯁꯤ ꯈꯛꯇꯅꯦꯕ꯫ ꯌꯦꯁ, ꯑꯗꯨ ꯈ꯭ꯋꯥꯏꯗꯒꯤ꯫ ꯑꯗꯨ ꯑꯣꯖꯥꯁꯦ ꯑꯃ ꯄꯤꯕ ꯒꯤꯐ ꯑꯣꯏꯅ ꯁꯤꯝꯄꯜ ꯒꯤꯐ꯫ ꯁꯤꯝꯇ ꯂꯣꯏꯁꯤꯟꯒꯦ꯫ ꯁꯤꯝꯄꯜ ꯒꯤꯐ꯫ ꯂꯣꯏꯔꯦ꯫ ꯁꯤ ꯂꯣꯏ ꯄꯤꯅꯔꯦ, ꯂꯣꯏꯔꯦ꯫ ꯅꯠꯇꯦ, ꯅꯣꯏꯅ ꯑꯩꯒꯤ ꯀꯩꯅꯣꯗꯣ ꯄꯥꯏꯔꯒ ꯐꯣꯇꯣ ꯄꯪꯀꯥ ꯀꯥꯞꯄꯤꯗꯣ ꯑꯩꯒꯤꯗ ꯂꯣꯏ ꯍꯪꯉꯛꯑꯅꯤ ꯍꯥꯏꯕ ꯅꯠꯇꯦ꯫ ꯑꯩꯗꯤ ꯑꯩꯅ ꯁꯨꯝ ꯈꯟꯗꯣꯛꯑꯒ 30ꯗꯣ ꯑꯣꯖꯥꯅ ꯂꯧꯔꯕ ꯅꯠꯇ꯭ꯔꯣ? ꯍꯪꯉꯤꯕꯗꯣ ꯈꯛꯇꯪ ꯁꯨꯝ ꯈꯪꯖꯟꯖꯕꯩ ꯋꯥꯅꯦꯃꯤ꯫ ꯅꯪꯅ ꯏꯕꯁꯦ ꯒ꯭ꯔꯤꯟ ꯀꯂꯔꯅꯦꯕ, ꯒ꯭ꯔꯤꯟ ꯍꯥꯏꯁꯦ ꯁꯥꯟꯇꯤ ꯍꯥꯏꯕꯅꯦꯕ꯫ ꯑꯗꯨꯅ ꯑꯁꯤꯗꯤ ꯑꯣꯏꯕꯒꯤ ꯀꯥꯞꯄꯤꯅꯦꯕ ꯑꯩꯈꯣꯏꯁꯦ, ꯕ꯭ꯔꯦꯟꯁꯦ ꯁꯥꯟꯇꯤ ꯑꯣꯏꯅꯕ꯫ ꯕ꯭ꯂꯨꯒꯗꯨꯗꯤ ꯃꯥꯏꯊꯤꯕ ꯆꯤꯡꯉꯦꯕ꯫ ꯌꯥꯝ ꯑꯣꯏ ꯃꯥ꯫ ꯕꯥꯔꯗꯦ ꯃꯆꯥ ꯑꯃ ꯇꯧꯔꯝꯒꯦ ꯇꯧꯅꯤ ꯁꯣꯝꯗ꯫ ꯁꯤ ꯂꯣꯟ ꯁꯨꯔꯝꯗꯩ ꯋꯥꯅꯤꯀꯣ꯫ ꯂꯣꯟ ꯁꯨꯔꯝꯃꯗꯤ ꯀꯩꯗꯧꯅꯤ ꯈꯜꯂꯣ꯫ ꯍꯌꯦꯡ ꯂꯣꯏꯗꯣꯏꯅꯤ꯫ ꯂꯣꯟꯗꯤ ꯁꯨꯗꯤ ꯁꯨꯏꯌꯦ ꯃꯥ꯫ ꯑꯩ ꯇꯦꯛꯅꯤꯛ ꯃꯥ ꯈꯔ ꯅꯠꯇꯦ꯫ ꯑꯗꯨꯝ ꯈꯪꯍꯧꯔꯦ꯫ ꯃꯥꯅ ꯀꯩꯅꯣ ꯇꯧꯋꯦꯕ꯫ ꯅꯠꯇꯦꯗ, ꯑꯩꯈꯣꯏ ꯁꯤꯗꯤ ꯃꯌꯥꯝꯁꯨ ꯁꯨꯝ, ꯑꯩꯈꯣꯏ ꯁꯤꯗꯤ ꯑꯈꯪꯕ ꯈꯔꯗꯣ ꯑꯩꯈꯣꯏ ꯃꯌꯥꯝ ꯗꯤꯐꯪ ꯇꯧꯔ ꯂꯩꯔꯣꯏꯁꯦ ꯍꯥꯏꯕ꯫ ꯁꯨꯝ ꯅꯣꯛꯑꯒ ꯈꯣꯠꯂꯒ ꯈꯪꯗ꯭ꯔꯦ ꯍꯪꯅꯁꯦ ꯍꯥꯏꯕꯅꯤꯗ ꯑꯩ ꯍꯥꯏꯕꯗꯤ꯫ ꯂꯣꯏ ꯆꯞ ꯆꯞ ꯌꯨꯡ ꯂꯩꯅꯔꯦ ꯍꯥꯏꯕ꯫ ꯋꯥ ꯉꯥꯡꯅ ꯀꯧꯅ ꯈꯨꯝꯅꯗꯕꯩ ꯇꯥꯏꯞꯇ꯫ ꯁꯣꯝ ꯁꯥꯏꯗ ꯆꯠꯂꯁꯨ ꯌꯥꯏ, ꯅꯪ ꯈꯪꯗꯦ, ꯑꯩꯈꯣꯏ ꯀꯥ ꯂꯩꯕꯗꯣ꯫ ꯑꯁ, ꯅꯪ ꯈꯪꯗꯦ, ꯑꯁ, ꯑꯔꯣꯏꯕꯤꯅꯦ ꯍꯥꯏꯕ꯫ ꯌꯥꯏ, ꯌꯥꯏ꯫ ꯃꯥꯔꯀꯦꯠꯀꯁꯦ ꯁꯨꯛꯇꯨꯝ ꯇꯨꯝ ꯐꯪꯄꯣꯠꯇꯦ꯫ ꯆꯔꯥ ꯍꯥꯏꯁꯦ ꯑꯁꯤꯗꯩꯅ ꯑꯁꯤꯐꯥꯎꯁꯦ ꯑꯣꯏꯗꯧ ꯃꯥꯜꯂꯦ, ꯑꯥꯗꯩꯅ ꯑꯁꯤ꯫ ꯕꯤꯖꯣꯔꯒꯁꯦ ꯃꯊꯥ ꯀꯟꯅ ꯁꯥꯔꯤꯕꯅꯦ꯫ ꯐꯤꯖꯣꯔꯁꯦ? ꯑꯣ, ꯑꯁꯦ? ꯐꯤꯖꯣꯔꯒ ꯀꯩꯅꯣꯒꯗꯣ꯫ ꯑꯗꯒꯤ ꯕꯦꯁꯤꯛ ꯇꯧꯕꯩꯅꯤꯅ 10 ꯌꯥꯔꯦ ꯅꯠꯇ꯭ꯔꯥ? ꯑꯣꯖꯥ, ꯁꯤꯗꯩꯗꯅꯦ ꯀꯣꯆ ꯃꯥꯟꯗꯕ ꯅꯪ ꯌꯥꯝ ꯀꯣꯆꯀꯤ ꯌꯥꯎꯔꯦ ꯇꯥꯏꯔꯣ? ꯍꯥꯏꯕ꯫ ꯌꯥꯝ ꯌꯥꯎꯔꯦ ꯍꯥꯏꯕ꯫ ꯀꯤꯄꯔꯒꯤ? ꯀꯣꯆꯀꯤ ꯇꯥꯏꯞ, ꯀꯤꯄꯔꯒꯤ? ꯌꯥꯝ ꯌꯥꯎꯔꯦ ꯍꯥꯏꯕ꯫ ꯑꯁ, ꯀꯥꯏꯗꯩꯅꯣ, ꯀꯃꯥꯏ ꯑꯣꯏ ꯌꯥꯗꯣꯏꯅꯣ ꯃꯤ? ꯁꯤꯗ ꯌꯥꯝ ꯋꯥꯠꯂꯦ ꯍꯥꯏꯕ꯫ ꯕꯣꯜꯗ ꯀꯥꯎꯁꯨ ꯍꯩꯇꯦ, ꯂꯥꯏꯔꯤꯛꯇꯤ ꯃꯌꯥꯝ ꯍꯩꯔꯝꯕ ꯌꯥꯏ꯫ ꯈꯦꯠꯅꯔꯦ ꯍꯥꯏꯕ ꯌꯥꯝꯅ, ꯆꯍꯤꯁꯨ ꯅꯧꯔꯤ ꯍꯥꯏꯕ꯫ ꯄ꯭ꯂꯦꯌꯔ ꯀꯌꯥꯅꯣ? ꯑꯉꯥꯡ ꯇꯥꯛꯄꯗꯤ ꯄꯥꯁ ꯇꯧꯈ꯭ꯔꯦ꯫ ꯇꯔꯦꯠ, ꯇꯔꯦꯠ ꯂꯥꯕ ꯂꯩꯇꯦ꯫ ꯃꯣꯏꯗꯣ꯫ ꯉꯁꯥꯏ ꯑꯉꯥꯡ ꯀꯃꯥꯏꯅ ꯇꯥꯛꯈꯤꯒꯦ? ꯑꯁ, ꯑꯗꯨꯗꯤ ꯃꯥꯅ ꯇꯥꯛꯄꯁꯨ ꯅꯠꯇꯅ ꯑꯉꯥꯡꯗꯨꯅ ꯇꯥꯛ, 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 ꯄꯣꯖꯤꯁꯟ ꯆꯥ, ꯆꯥ ꯁꯥꯟꯅꯔꯒ ꯑꯩꯈꯣꯏꯗꯅ ꯍꯅꯨ ꯉꯥꯛꯇ, ꯍꯩꯇꯕ ꯉꯥꯛꯇ ꯇꯥꯏ꯫ ꯅꯠꯇ꯭ꯔꯣ, ꯑꯣꯖꯥ ꯆꯥꯎꯕ? ꯉꯁꯥꯏ ꯑꯉꯥꯡ ꯃꯆꯥꯁꯨ ꯍꯩꯇ꯭ꯔꯣ ꯃꯈꯥꯡ ꯊꯥꯈꯤꯕꯒꯗꯣ? ꯃꯈꯥꯡ ꯊꯥꯈꯤꯕꯗꯣ꯫ बस, फॉलो करो, बस। 20 मार्क उधर है। वही फॉलो करो। ꯅꯠꯇ꯭ꯔꯁꯨ ꯍꯦꯗꯤꯡꯒꯨꯝꯕꯗ ꯀꯩꯒꯨꯝꯕꯗꯗꯤ चार मैन मूवमेंट। ꯌꯥꯔꯣꯏ ꯍꯥꯏꯕ ꯑꯃꯨꯛ꯫ कोचिंग क्या होता है? ꯒ꯭ꯌꯥꯟ ꯇꯥꯕ ꯇꯧꯅꯨꯀꯣ꯫ ꯍꯣꯏ, ꯃꯌꯥꯝꯒꯤ ꯚꯤꯗꯤꯑꯣ ꯃꯦꯃꯣꯔꯤ ꯅꯝꯕꯁꯦ ꯀꯩ ꯀꯥꯏꯒꯦ? इधर का है। ꯑꯁꯤ, ꯑꯁꯤ, ꯑꯁꯤ ꯀꯥꯞꯄꯤꯌꯣ꯫ ꯑꯁꯤ ꯀꯥꯞꯄꯤꯌꯣ꯫ ꯑꯁꯤ ꯗꯤꯁꯀꯁꯟ꯫ কি হ'ল দাদা? মই? কি কৰিছ? এ, আছোঁ আৰু তোমাৰ লগত কথা পাতি। ভাত খাবি নেকি? ভাত খালোঁ। ꯇꯥꯆꯧꯕ, ꯈꯪꯗꯦ, ꯍꯟꯗꯛꯅ ꯑꯍꯥꯟꯕ ꯐꯅꯌꯥꯝ ꯄꯨꯟꯃꯤꯟꯅꯕꯩ ꯋꯥꯅꯤꯀꯣ꯫ ꯍꯣꯏ꯫ ꯑꯩꯅ ꯑꯣꯖꯥ ꯔꯕꯤꯁꯦ ꯁꯦ, ꯁꯤꯁꯦ꯫ ꯑꯩꯅ ꯁꯤ ꯑꯍꯟꯁꯤ ꯌꯥꯝꯅ ꯁꯤꯡꯕ ꯑꯍꯟꯅꯤ꯫ ꯑꯩꯒ ꯑꯅꯤꯔꯛ ꯁꯤꯡꯕꯕꯨ ꯂꯣꯏꯔꯦ꯫ ꯂꯩꯇ꯭ꯔꯦ, ꯁꯤꯡꯕꯁꯤ ꯂꯣꯏꯔꯦ ꯁꯤꯁꯦ꯫ ꯃꯥꯅ ꯑꯩꯉꯣꯟꯗ ꯍꯥꯏꯔꯤꯁꯦ꯫ ꯒꯣꯋꯥꯒ ꯃꯅꯤꯄꯨꯔꯒ ꯁꯟꯇꯣꯁ ꯇ꯭ꯔꯣꯐꯤ ꯁꯥꯟꯅꯔꯒ ꯁꯣꯝꯗ ꯒꯣꯜ ꯆꯜꯂꯒ ꯁꯦꯂꯦꯕ꯭ꯔꯦꯠ ꯇꯧꯔꯤꯉꯩꯗ ꯕꯣꯜ ꯍꯧꯗꯣꯛꯈꯤꯕꯗꯣ꯫ ꯕꯣꯜ ꯍꯧꯈꯤꯕꯗꯣ꯫ ꯑꯗꯒꯤ ꯑꯝꯄꯥꯌꯔꯅ ꯀꯩꯝ ꯊꯥꯕ ꯌꯥꯗꯕ꯫ ꯅꯦꯁꯅꯦꯜ ꯏꯟꯗꯤꯌꯥꯟ ꯁꯕ ꯕꯟ꯫ ꯑꯩꯈꯣꯏꯁꯤ ꯏꯁꯇꯔꯟꯗ ꯆꯠꯂꯒꯅꯦ, ꯏꯁꯇꯔꯟ ꯒ꯭ꯔꯥꯎꯟꯗ ꯕ꯭ꯂꯦꯖꯔ ꯀꯣꯠꯀ ꯇꯧꯔꯒ ꯔꯤꯁꯦꯞꯁꯟꯒ ꯇꯧꯔꯤꯅꯦ꯫ ꯀꯣ꯫ ꯅꯨꯡꯕꯨ ꯅꯨꯡꯁꯤ ꯑꯣꯖꯥ ꯔꯇꯟꯗꯣ꯫ Where are you from? J ꯀꯧꯒꯦ ꯍꯥꯏꯕ ꯍꯋꯥꯏꯒ ꯌꯥꯝ I'm from Ukhrul. Name, please. Yumroi Kokya. Okay. ꯆꯪꯉꯁꯤ ꯂꯥꯛꯑꯣꯗ꯫ ꯑꯩ ꯍꯧꯖꯤꯛ ꯑꯉꯥꯡꯒꯤꯗꯣ ꯂꯣꯏ ꯅꯝꯃꯤꯗꯣ ꯑꯩꯗꯤ ꯁꯤꯂꯣꯡ ꯂꯥꯖꯣꯡꯁꯦ ꯃꯣꯏꯅ